ꯈꯨꯔꯨꯝꯖꯔꯤ ꯏꯆꯤꯟ ꯏꯅꯥꯎ ꯃꯌꯥꯝ, ꯉꯁꯤꯗꯤ ꯑꯩꯈꯣꯏ ꯃꯆꯥꯒꯤ ꯄꯄꯥꯒ ꯃꯆꯥꯒ ꯑꯩꯒ ꯖꯒꯥ ꯑꯃꯗ ꯀꯣꯏꯕ ꯂꯥꯛꯏ ꯏꯆꯤꯟ ꯏꯅꯥꯎ ꯃꯌꯥꯝ꯫ ꯑꯗꯣ ꯖꯒꯥꯗꯣ ꯍꯧꯖꯤꯛꯇꯤ ꯍꯥꯏꯗꯣꯛꯆꯔꯔꯣꯏꯒꯦ, ꯃꯇꯦꯛ ꯃꯇꯦꯛ ꯚꯤꯗꯤꯑꯣꯗ ꯁꯨꯝ ꯍꯥꯞꯆꯔꯛꯑꯒꯦ ꯃꯊꯪꯒꯤ ꯁꯤꯒꯤ ꯚꯤꯗꯤꯑꯣꯁꯦ ꯂꯣꯏꯔꯒ ꯃꯊꯪꯒꯤ ꯚꯤꯗꯤꯑꯣꯗ ꯍꯥꯏꯖꯔꯛꯀꯦ ꯖꯒꯥꯗꯣ ꯀꯗꯥꯏꯗꯅꯣ ꯍꯥꯏꯅ꯫ ꯑꯗꯣ ꯌꯦꯡꯃꯤꯟꯅꯁꯤ ꯏꯆꯤꯟ ꯏꯅꯥꯎ ꯃꯌꯥꯝ, ꯑꯩꯒꯤ ꯚꯤꯗꯤꯑꯣꯁꯦ ꯁꯕꯁꯀ꯭ꯔꯥꯏꯕ ꯇꯧꯕꯤꯌꯨ ꯑꯗꯨꯒ ꯂꯥꯏꯛꯁꯨ ꯇꯧꯕꯤꯌꯨ ꯏꯆꯤꯟ ꯏꯅꯥꯎ ꯃꯌꯥꯝ꯫ ꯚꯤꯗꯤꯑꯣꯁꯦ ꯊꯥꯡꯒꯠꯆꯗꯕ ꯀꯨꯏꯔꯦ, ꯍꯧꯖꯤꯛꯇꯤ ꯅꯝꯅꯒꯤ ꯃꯊꯪ ꯇꯧꯅ ꯚꯤꯗꯤꯑꯣꯁꯦ ꯅꯣꯡꯃꯒꯤ ꯑꯣꯏꯔꯁꯨ ꯊꯥꯒꯠꯆꯔꯒꯦ ꯏꯆꯤꯟ ꯏꯅꯥꯎ ꯃꯌꯥꯝ꯫ ꯏꯁꯥ ꯌꯥꯝ ꯀꯟꯅ ꯉꯝꯃꯨꯗꯅ ꯂꯩꯔꯨꯔꯦ, ꯑꯗꯨꯅ ꯚꯤꯗꯤꯑꯣ ꯊꯥꯒꯠꯆꯕ ꯉꯝꯖꯗꯦ꯫ ꯑꯗꯣ ꯌꯦꯡꯃꯤꯟꯅꯔꯁꯤꯀꯣ ꯏꯆꯤꯟ ꯏꯅꯥꯎ ꯃꯌꯥꯝ꯫ Ichin ꯏꯅꯥꯎ ꯃꯌꯥꯝ, ꯆꯥ ꯕꯥꯒꯥꯟ ꯃꯤꯁꯤꯡꯁꯦ ꯌꯦꯡꯕꯗꯣ ꯑꯩꯈꯣꯏꯗꯤ ꯆꯥ ꯕꯥꯒꯥꯟꯁꯦ ꯎꯕ ꯐꯪꯖꯗꯕꯅꯤꯅ ꯃꯅꯥꯛꯇꯩꯒ ꯆꯪꯉꯒ ꯌꯦꯡꯅꯤꯡꯉꯤ, ꯑꯗꯨ ꯌꯦꯡꯖꯕ ꯉꯝꯖꯗ꯭ꯔꯦ꯫ ꯕꯁꯇꯅꯤ ꯏꯆꯤꯟ ꯏꯅꯥꯎ ꯃꯌꯥꯝ꯫ ꯑꯩꯈꯣꯏ ꯆꯠꯂꯤꯕ ꯖꯒꯥꯗꯣ ꯌꯧꯒꯗꯕ ꯄꯨꯡ 1.5ꯃꯨꯛꯀ ꯋꯥꯠꯂꯤ ꯏꯆꯤꯟ ꯏꯅꯥꯎ ꯃꯌꯥꯝ꯫ ꯁꯤ ꯍꯣꯇꯦꯜꯁꯤꯒ ꯑꯩꯈꯣꯏ ꯈꯔ ꯍꯧꯖꯤꯛ ꯅꯥꯁꯇꯥ ꯇꯧꯔꯅꯤ, ꯑꯗꯨꯒꯤ ꯃꯊꯪꯗ ꯆꯠꯂꯅꯤ꯫ ꯍꯧꯖꯤꯛ ꯆꯠꯂꯦ, ꯚꯤꯗꯤꯑꯣꯁꯦ ꯁꯨꯝ ꯃꯇꯦꯛ ꯇꯧꯔꯒ ꯂꯧꯖꯕꯅꯤꯀꯣ ꯏꯆꯤꯟ ꯏꯅꯥꯎ ꯃꯌꯥꯝ꯫ ꯑꯗꯣ ꯍꯧꯖꯤꯛ ꯆꯠꯂꯤ ꯖꯒꯥꯗꯣ ꯗꯤ ꯀꯣꯟꯅ ꯃꯊꯪꯒꯤ ꯚꯤꯗꯤꯑꯣꯗ ꯁꯨꯝ ꯍꯥꯞꯆꯔꯛꯀꯦ, ꯉꯁꯥꯏꯁꯨ ꯍꯥꯏꯖꯈ꯭ꯔꯕꯅꯤꯀꯣ ꯏꯆꯤꯟ ꯏꯅꯥꯎ ꯃꯌꯥꯝ꯫ ꯌꯦꯡꯃꯤꯟꯅꯁꯤ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯨ, ꯅꯨꯡꯁꯤꯕꯤꯌꯨ ꯏꯆꯤꯟ ꯏꯅꯥꯎ ꯃꯌꯥꯝ꯫ ꯑꯩꯒꯤ ꯍꯧꯖꯤꯛ ꯚ꯭ꯌꯨ ꯑꯝꯇ ꯀꯥꯗ꯭ꯔꯦ, ꯃꯌꯥꯝꯅ ꯂꯥꯏꯛꯁꯨ ꯇꯧꯕꯤꯗ꯭ꯔꯦ, ꯚꯤꯗꯤꯑꯣꯁꯦ ꯊꯥꯡꯒꯠꯆꯗꯅ ꯂꯦꯞꯄꯨꯕꯅꯤꯅ ꯀꯣ ꯏꯆꯤꯟ ꯏꯅꯥꯎ ꯃꯌꯥꯝ꯫ ꯆꯥ ꯕꯥꯒꯥꯟꯒꯤꯁꯦ ꯆꯥ ꯕꯥꯒꯥꯟ ꯂꯩꯍꯧꯔꯦ ꯏꯆꯤꯟ ꯏꯅꯥꯎ ꯃꯌꯥꯝ꯫ ꯆꯥ ꯕꯥꯒꯥꯟ ꯃꯔꯛꯁꯤꯗꯒ ꯆꯠꯂꯒ ꯚꯤꯗꯤꯑꯣꯒ ꯔꯤꯜꯁꯀꯁꯦ ꯌꯥꯝ ꯇꯧꯅꯤꯡꯉꯤ, ꯆꯍꯤ ꯅꯨꯄꯥ ꯂꯩꯔꯦ ꯑꯗꯨꯒ ꯆꯥꯒ ꯐꯪꯉꯤ꯫ ꯑꯗꯣ ꯋꯥꯠꯁꯨ ꯋꯥꯠꯁꯤꯜꯂꯛꯑꯦ, ꯑꯌꯨꯛꯀꯤ ꯄꯨꯡ 10ꯗꯒꯤ ꯍꯧꯔꯛꯄꯅꯤ ꯕꯁꯁꯦ ꯏꯆꯤꯟ ꯏꯅꯥꯎ ꯃꯌꯥꯝ꯫ ꯕꯁꯁꯦ ꯑꯅꯤꯔꯛ ꯑꯃꯨꯛ ꯁꯤꯜꯂꯝꯃꯦ ꯅꯣꯒꯥꯎꯗ, ꯍꯧꯖꯤꯛ ꯑꯍꯨꯝ ꯁꯤꯜꯂꯛꯏꯅꯤꯀꯣ ꯏꯆꯤꯟ ꯏꯅꯥꯎ ꯃꯌꯥꯝ꯫ ꯑꯗꯣ ꯉꯁꯤ ꯚꯤꯗꯤꯑꯣꯁꯦ ꯃꯇꯥꯡꯁꯤꯗ ꯂꯣꯏꯁꯤꯜꯂꯒꯦ, ꯃꯊꯪꯒꯤ ꯚꯤꯗꯤꯑꯣ ꯊꯦꯡꯅꯁꯤ꯫ ꯕꯥꯏ꯫